ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯂꯧꯐꯝꯁꯤꯡ ꯑꯁꯤ ꯂꯧ ꯂꯣꯛꯄ ꯌꯥꯅꯕ ꯆꯦꯛꯁꯤꯟ ꯊꯧꯔꯥꯡ ꯂꯧꯈꯠꯄꯤꯌꯨ ꯍꯥꯏꯅ ꯃꯣꯏꯔꯥꯡ ꯀꯦꯟꯗ꯭ꯔ ꯑꯄꯨꯟꯕ ꯂꯧꯃꯤ ꯁꯤꯟꯃꯤ ꯑꯃꯁꯨꯡ ꯅꯨꯄꯤ ꯂꯨꯞꯀꯤ ꯁꯦꯀ꯭ꯔꯦꯇꯔꯤ ꯑꯦꯝ ꯃꯪꯂꯦꯝꯅ ꯊꯥꯗꯣꯔꯛꯄ ꯆꯦꯔꯣꯜ ꯑꯃꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯆꯦꯔꯣꯜ ꯑꯁꯤꯅ ꯍꯥꯏ ꯀꯨꯝꯖꯥ 2012 ꯑꯃꯁꯨꯡ 2024ꯒꯤ ꯑꯣꯏꯅ ꯂꯧ ꯄꯥꯟꯕ ꯉꯝꯍꯧꯗ꯭ꯔꯕ ꯂꯧꯃꯤꯁꯤꯡꯒꯤ ꯀꯝꯄꯦꯟꯁꯦꯁꯟꯒꯤ ꯁꯦꯟꯐꯝ ꯄꯤꯊꯣꯛꯄꯤꯅꯕ ꯇꯛꯅꯔꯤꯉꯩ ꯆꯦꯔꯦꯛ ꯑꯁꯤꯗ ꯀꯨꯀꯤ ꯈꯨꯠꯂꯥꯏ ꯄꯥꯏꯕꯁꯤꯡꯅ ꯃꯈꯥ ꯇꯥꯅ ꯂꯥꯟꯗꯥꯁꯤꯜꯂꯛꯄ ꯑꯁꯤꯅ ꯆꯥꯎꯅ ꯈꯨꯗꯣꯡꯆꯥꯗꯕ ꯃꯥꯌꯣꯛꯅꯍꯜꯂꯦ꯫ ꯈꯨꯗꯣꯡꯆꯥꯗꯕ ꯊꯣꯛꯇꯕ ꯌꯥꯗꯕꯅ ꯆꯥꯗꯕ ꯊꯛꯇꯕ ꯌꯥꯗꯕꯅ ꯂꯧꯃꯤꯁꯤꯡ ꯑꯁꯤꯅ ꯁꯤꯕ ꯀꯤꯗꯅ ꯆꯤꯡꯌꯥ ꯇꯝꯌꯥꯗ ꯂꯩꯕ ꯂꯧꯐꯝꯁꯤꯡꯗ ꯉꯝꯅꯕ ꯍꯣꯠꯅꯔꯤ꯫ ꯗꯤꯁꯇ꯭ꯔꯤꯛ ꯑꯁꯤꯒꯤ ꯃꯅꯨꯡ ꯆꯟꯅ ꯐꯨꯕꯥꯂꯥ, ꯅꯥꯔꯦꯟ ꯁꯩꯅꯥ, ꯊꯝꯅꯥꯄꯣꯛꯄꯤ, ꯉꯥꯡꯈꯂꯥꯋꯥꯏ, ꯇ꯭ꯔꯣꯡꯂꯥꯎꯕꯤ, ꯇꯦꯔꯥꯈꯣꯡꯁꯥꯡꯕꯤ, ꯀ꯭ꯋꯥꯛꯇ, ꯇꯨꯔꯦꯟ ꯃꯄꯥꯟ ꯑꯃꯗꯤ ꯇꯣꯔꯕꯨꯡ ꯁꯥꯏꯇꯣꯟꯅꯆꯤꯡꯕꯗ ꯂꯩꯔꯤꯕ ꯂꯧ ꯄꯥꯜꯂꯕ ꯂꯧꯐꯝꯁꯤꯡ ꯑꯁꯤ ꯂꯧ ꯂꯣꯛꯄ ꯌꯥꯅꯕ ꯂꯩꯉꯥꯛꯅ ꯑꯊꯨꯕ ꯃꯇꯝꯗ ꯆꯦꯛꯁꯤꯟ ꯊꯧꯔꯥꯡ ꯂꯧꯈꯠꯄꯤꯌꯨ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫